ꯄꯥꯕꯨꯡ꯫ ꯑꯩꯕꯨ ꯅꯆꯥ ꯂꯩꯃꯅ ꯃꯣꯏꯗ ꯂꯩꯔꯨꯔꯁꯦ ꯍꯥꯏꯅꯦ꯫ ꯑꯩꯕꯨ ꯀꯔꯤ ꯈꯨꯝꯒꯣ ꯍꯥꯏꯕꯅꯣ ꯃꯣꯏ ꯄꯥꯕꯨꯡ? ꯂꯩꯃꯅ, ꯏꯃꯥ, ꯂꯩꯔꯨꯔꯁꯦ꯫ ꯑꯩꯈꯣꯏ ꯄꯨꯟꯅ ꯑꯥꯗ ꯅꯨꯡꯉꯥꯏꯅꯀꯣ꯫ ꯑꯩꯗꯤ ꯏꯃꯥꯃꯛꯅꯤ ꯈꯜꯂꯒ ꯍꯥꯏꯖꯕꯅꯦ, ꯌꯥꯗꯕꯒ ꯌꯥꯔꯣꯏꯀꯣ꯫ ꯑꯕꯦꯆꯥꯅ, ꯑꯩ ꯈꯜꯂꯛꯈꯤꯒꯦ꯫ ꯉꯁꯤ ꯅꯣꯡ ꯅꯤꯅꯤꯁꯤꯗꯤ ꯁꯤꯗ ꯂꯩꯈꯤꯒꯦ, ꯅꯄꯥꯅ ꯑꯩꯒꯤꯗꯃꯛ ꯊꯝꯕꯤꯔꯝꯕ ꯃꯐꯝꯁꯤꯗ꯫ ꯏꯕꯣꯍꯜꯅ, ꯏꯇꯩꯃ, ꯉꯁꯤ ꯑꯗꯨꯝ ꯆꯠꯈ꯭ꯔꯁꯦ꯫ ꯃꯔꯛ ꯃꯔꯛꯇꯁꯨ ꯁꯤꯗꯁꯨ ꯂꯩꯁꯦ꯫ ꯏꯇꯩꯃꯗꯪ ꯁꯤꯗ ꯂꯩꯕꯗꯣ ꯅꯨꯡꯉꯥꯏꯇꯦꯅ ꯇꯧꯕꯅꯦ꯫ ꯐꯤꯕꯝꯗꯨꯁꯨ ꯌꯥꯝꯅ ꯁꯣꯛꯆꯜꯂꯦ, ꯌꯦꯡꯕ ꯅꯨꯡꯉꯥꯏꯇꯦꯅ ꯍꯥꯏꯖꯕꯅꯦ꯫ ꯑꯞꯁꯔꯥꯅ, ꯏꯆꯦꯒꯤꯗꯃꯛ ꯑꯃꯗꯤ ꯏꯆꯥ ꯕꯦꯝꯃꯒꯤꯗꯃꯛ ꯑꯩꯈꯣꯏ ꯂꯩꯔꯤꯕꯁꯤꯗꯤ ꯑꯇꯣꯞꯄ ꯀꯅꯥ ꯅꯠꯇꯦ ꯍꯥꯏꯗꯨꯅ ꯍꯥꯏꯖꯕꯅꯦ꯫ ꯏꯆꯦꯗ ꯌꯥꯝꯅ ꯀꯥꯏꯔꯕꯣ? ꯑꯕꯦꯆꯥꯅ, ꯀꯥꯏꯗꯦꯗ, ꯀꯥꯏꯗꯦꯗ꯫ ꯅꯣꯏꯅ ꯏꯃꯥ ꯏꯆꯥꯕꯨ ꯅꯨꯡꯁꯤꯕꯤꯕꯁꯦ ꯎꯕꯗ ꯏꯃꯥꯁꯨ ꯄꯦꯜꯂꯦ꯫ ꯂꯩꯃꯅ, ꯑꯗꯨꯗꯤ ꯃꯃꯥ, ꯑꯩꯈꯣꯏꯗ ꯆꯠꯂꯁꯤꯀꯣ, ꯉꯁꯤꯀꯣ, ꯍꯥꯏꯗꯨꯅ ꯀꯣꯟꯖꯜꯂꯤ꯫ ꯑꯕꯦꯆꯥꯁꯨ ꯍꯥꯏꯃꯟꯗꯅ ꯇꯛꯃꯟꯕꯗꯨꯗ ꯌꯥꯔꯔꯣꯏ ꯈꯟꯗꯨꯅ ꯍꯣꯏ ꯍꯥꯏꯈ꯭ꯔꯦ꯫ ꯂꯩꯃꯁꯨ ꯍꯔꯥꯎꯕꯅ ꯂꯣꯏꯔꯦ꯫ ꯑꯁꯨꯝꯅ ꯄꯣꯠ ꯆꯩ ꯁꯦꯠꯅ ꯆꯥꯅꯕ ꯈꯔ ꯄꯨꯅꯕ ꯂꯣꯏꯁꯤꯜꯂꯤ꯫ ꯂꯣꯏꯔꯗꯨꯅ ꯌꯨꯝꯗꯨꯒꯤ ꯑꯀꯣꯏꯕꯗꯨ ꯌꯦꯡꯖꯔꯤ꯫ ꯃꯤꯠꯂꯨ ꯄꯤꯔꯥꯡ ꯃꯥꯁꯨ ꯏꯍꯧꯔꯛꯏ꯫ ꯑꯕꯦꯆꯥꯅ, ꯃꯣꯏ ꯄꯥꯕꯨꯡ, ꯉꯁꯤꯗꯤ ꯑꯩꯕꯨ ꯏꯆꯥ ꯂꯩꯃꯅ ꯂꯧꯕ ꯂꯥꯛꯑꯦꯅꯦ꯫ ꯃꯃꯥ ꯑꯩꯕꯨ ꯃꯣꯏꯗ ꯂꯩꯅꯕ꯫ ꯉꯁꯤꯗꯒꯤ ꯃꯣꯏ ꯄꯥꯕꯨꯡꯈꯛ ꯂꯩꯍꯧꯔꯅꯤꯀꯣ ꯌꯨꯝꯁꯤꯗ꯫ ꯑꯗꯨꯕꯨ ꯑꯩ ꯅꯨꯡꯇꯤꯒꯤꯗꯤ ꯂꯥꯛꯀꯅꯤꯗ꯫ ꯏꯆꯥꯒ ꯑꯩꯒꯤꯗꯃꯛ ꯋꯥꯔꯨꯔꯅꯨꯀꯣ, ꯍꯥꯏꯗꯨꯅ ꯐꯣꯇꯣꯗꯨꯗ ꯈꯣꯏꯔꯝꯃꯤ꯫ ꯉꯥꯏꯍꯥꯛꯀꯤ ꯃꯇꯨꯡ ꯃꯣꯏ ꯄꯨꯂꯞ ꯏꯕꯣꯍꯜꯒꯤ ꯌꯨꯝꯗ ꯍꯔꯥꯎ ꯍꯔꯥꯎ ꯆꯠꯈ꯭ꯔꯦ꯫ ꯅꯨꯡꯗꯥꯡ ꯋꯥꯏꯔꯝꯅꯤ꯫ ꯇꯥꯏꯕꯪ ꯉꯥꯟꯕ ꯃꯃꯥꯒ ꯐꯣꯟꯗ ꯋꯥꯔꯤ ꯁꯥꯔꯤ꯫ ꯁꯛꯀꯤꯅ, ꯏꯕꯨꯡꯉꯣ, ꯅꯪꯕꯨ ꯅꯨꯡꯉꯥꯏꯔꯤꯕꯣ? ꯃꯃꯥꯗꯤ ꯏꯆꯥꯕꯨ ꯎꯗꯕ ꯀꯨꯏꯔꯦꯗ꯫ ꯂꯥꯛꯑꯣꯕ, ꯌꯨꯝꯁꯤ ꯏꯍꯥꯡ ꯍꯥꯡꯉꯦ꯫ ꯇꯥꯏꯕꯪ ꯉꯥꯟꯕꯅ, ꯍꯣ ꯄꯂꯦꯝ ꯅꯨꯡꯁꯤꯕꯤ, ꯂꯥꯛꯑꯗꯧꯅꯦ꯫ ꯅꯆꯥꯁꯦ ꯆꯍꯤ 1ꯃꯨꯛꯈꯛ ꯉꯥꯏꯔꯕꯅꯦ, ꯉꯥꯏꯉꯝꯗꯕ ꯇꯧꯔꯅꯨ ꯈꯤꯠ꯫ ꯁꯛꯀꯤꯅ, ꯍꯩꯃꯥ, ꯏꯆꯥꯅꯤ ꯍꯥꯏꯗꯅ ꯑꯩꯁꯨ ꯍꯥꯏꯔꯤꯕꯅꯤꯅꯦ ꯅꯪꯕꯣ꯫ ꯃꯁꯤꯗꯤ꯫ ꯑꯗꯣ ꯅꯪꯕꯨ ꯂꯥꯏꯔꯤꯛꯇꯨꯕꯨ ꯀꯃꯥꯏ ꯀꯃꯥꯏ ꯇꯧꯔꯤꯒꯦ ꯍꯥꯏꯕꯅꯦ?" ꯇꯥꯏꯕꯪꯉꯥꯟꯕꯅ, "ꯅꯆꯥꯅꯨꯄꯥꯅꯤ ꯀꯩꯅꯣ, ꯂꯥꯏꯔꯤꯛꯀꯤ ꯋꯥꯗꯤ ꯃꯩꯅꯤ ꯄꯂꯦꯝ, ꯗꯣꯟ ꯃꯥꯏꯟ꯫" ꯁꯈꯤꯅ, "ꯍꯩ, ꯏꯪꯒ꯭ꯔꯥꯖꯤꯒ ꯂꯣꯟꯁꯤꯜꯂꯛꯀꯅꯨꯀꯣ, ꯃꯥꯏꯟ ꯗꯣꯟ ꯍꯥꯏꯕꯨ ꯀꯩ ꯍꯥꯏꯅꯣ?" ꯇꯥꯏꯕꯪꯉꯥꯟꯕꯅ, "ꯑꯩꯈꯣꯏ ꯃꯥꯁꯤꯗꯤꯕ, ꯗꯣꯟ ꯃꯥꯏꯟ ꯍꯥꯏꯗꯧꯅꯤꯕ, ꯁꯤꯒꯤ ꯑꯔꯊꯗꯤ ꯀꯔꯤꯝꯇ ꯈꯟꯒꯅꯣ ꯍꯥꯏꯕ꯫ ꯁꯈꯤ, ꯍꯩꯕꯣꯏ ꯍꯩꯇꯕꯣꯏ, okay, okay, my son, don't smoking." ꯇꯥꯏꯕꯪꯉꯥꯟꯕꯅ, "ꯃꯣꯝ, ꯀꯅꯥꯅ ꯇꯝꯕꯤꯔꯤꯅꯣ ꯑꯗꯨꯒꯤ ꯏꯪꯂꯤꯁꯇꯨꯗꯤ?" ꯁꯈꯤꯅ, "ꯌꯥꯝ ꯍꯩꯔꯝꯗ꯭ꯔꯣ? ꯑꯩꯁꯨ ꯈꯔ ꯇꯧꯔꯛꯀꯅꯤꯀꯣ꯫ ꯅꯄꯥꯗ ꯇꯝꯍꯜꯂꯤꯅꯦ ꯑꯩꯁꯨ꯫ ꯏꯆꯥ ꯃꯄꯥꯟ ꯂꯝꯗ ꯂꯥꯏꯔꯤꯛ ꯇꯝꯃꯦ, ꯑꯗꯨꯒ ꯃꯤꯅ ꯀꯔꯤꯝꯇ ꯍꯩꯇꯦꯅ ꯅꯣꯛꯅꯕꯗꯣ ꯏꯀꯥꯏꯖꯗ꯭ꯔꯣ? ꯑꯗꯨꯒꯤ ꯇꯝꯃꯤꯕꯅꯦ꯫" ꯇꯥꯏꯕꯪꯉꯥꯟꯕꯅ, "ꯑꯩꯈꯣꯏ ꯃꯥꯁꯤꯗꯤ ꯖꯥꯠ ꯖꯥꯠ ꯇꯧꯔꯝꯃꯤꯖꯥꯠꯅꯤꯅꯦ꯫ ꯑꯩꯗꯤ ꯈꯪꯕꯨ ꯈꯪꯗꯦꯅꯦ꯫" ꯁꯈꯤꯅ, "ꯍꯣꯏꯅꯦ, ꯍꯣꯏꯅꯦ, ꯉꯥꯏꯈꯣꯅꯦ, ꯅꯪꯕꯨ ꯑꯗ ꯂꯩꯕꯗꯨꯕꯨ ꯏꯆꯥꯕꯨ ꯅꯨꯡꯉꯥꯏꯕ꯭ꯔꯣ? ꯑꯇꯩ ꯂꯥꯏꯔꯤ, ꯃꯌꯥꯡ ꯅꯨꯄꯤ ꯑꯃꯃꯨꯛ ꯄꯨꯔꯒ ꯂꯥꯛꯀꯅꯤꯀꯣ꯫" ꯇꯥꯏꯕꯪꯉꯥꯟꯕꯅ, "ꯀꯥꯏꯗꯩꯅꯣꯍꯦ, ꯃꯌꯥꯡ ꯅꯨꯄꯤ ꯀꯥꯏꯅ? ꯃꯤ ꯑꯩꯅ ꯁꯣꯝꯗ ꯃꯩꯇꯩ ꯅꯨꯄꯤ ꯆꯦꯠ ꯆꯦꯠ ꯂꯥꯎꯕꯤ ꯅꯃꯧ ꯅꯨꯄꯤ ꯑꯃ ꯀꯣꯏꯔꯤ ꯑꯗꯨꯒ꯫" ꯁꯈꯤꯅ, "ꯍꯩꯃꯥ, ꯑꯁꯦꯡꯕꯩꯔꯣꯅꯦ ꯅꯪꯒꯤꯗꯨꯕꯣ? ꯑꯃꯨꯛ ꯃꯃꯥꯡꯒꯤ ꯇꯥꯏꯞꯇ ꯍꯦꯔꯣ ꯁꯥꯔꯨꯅꯤꯀꯣ꯫ ꯑꯗꯨꯒ ꯍꯦꯔꯣ ꯁꯥꯔꯨꯔꯒ ꯑꯃꯨꯛ ꯑꯃꯦꯔꯤꯀꯥ ꯆꯠꯀꯦ ꯍꯥꯏꯔꯛꯑꯗꯤ ꯂꯣꯏꯔꯦꯅꯦ ꯏꯃꯥꯗꯤ꯫" ꯇꯥꯏꯕꯪꯉꯥꯟꯕ ꯃꯃꯥꯒꯤ ꯋꯥꯍꯩꯗꯨꯗ ꯊꯋꯥꯏ ꯇꯥꯅ ꯅꯣꯛꯆꯔꯤ꯫ "ꯅꯠꯇꯦꯕ, ꯏꯃꯥ, ꯍꯟꯗꯛꯀꯤꯁꯤꯗꯤ ꯏꯁꯥ ꯏꯁꯥ ꯌꯥꯅꯔꯦ꯫" ꯁꯈꯤꯅ, "ꯍꯣꯏꯅꯦ, ꯍꯣꯏꯅꯦ, ꯑꯗꯨꯕꯨ ꯑꯣꯏꯔꯗꯤ ꯐꯩꯅꯦ꯫" ꯇꯟꯖꯥꯗꯨꯗ ꯄ꯭ꯔꯣꯖꯦꯟꯁꯨ ꯆꯪꯉꯛꯏ꯫ ꯄ꯭ꯔꯣꯖꯦꯟꯅ, "ꯍꯩ, ꯃꯃꯥ, ꯀꯅꯥꯅꯣꯅꯦ ꯅꯪꯅ ꯍꯔꯥꯎ ꯍꯔꯥꯎ ꯋꯥꯔꯤ ꯁꯥꯏꯗꯨꯕꯣ?" ꯁꯈꯤꯅ, "ꯃꯣꯏ ꯄꯥꯕꯨꯡ, ꯅꯆꯥꯅꯨꯄꯥꯒꯅꯦ꯫" ꯄ꯭ꯔꯣꯖꯦꯟꯅ, "ꯏꯆꯥꯅꯦꯕ, ꯑꯩ ꯑꯝꯇ ꯄꯥꯏꯍꯧꯒꯦ ꯑꯗꯨꯗꯤ꯫" ꯁꯈꯤꯅ, "ꯏꯕꯨꯡꯉꯣ, ꯅꯄꯥ ꯑꯝꯇ ꯄꯥꯏꯍꯧꯒꯦ ꯍꯥꯏꯅꯦ꯫" ꯇꯥꯏꯕꯪꯉꯥꯟꯕꯅ, "ꯍꯣꯏ ꯃꯥ, ꯄꯥꯏꯍꯜꯂꯣ꯫" ꯄ꯭ꯔꯣꯖꯦꯟꯅ, "ꯍꯩ, ꯃꯥꯏ ꯁꯟ, ꯀꯔꯤ ꯀꯔꯤ ꯑꯋꯥꯠ ꯑꯄꯥ ꯂꯩꯔꯤ? ꯏꯆꯥꯒꯤ ꯗꯦꯠꯇ ꯍꯥꯏꯔꯛꯎ, ꯏꯆꯥꯒꯤꯗꯃꯛ꯫" ꯇꯥꯏꯕꯪꯉꯥꯟꯕꯅ, "ꯄꯥ, ꯂꯩꯇꯤꯌꯦ ꯀꯩꯝꯇ ꯑꯋꯥꯠꯄ꯫" ꯄ꯭ꯔꯣꯖꯦꯟꯅ, "ꯅꯪꯒꯤ ꯁ꯭ꯇꯗꯤꯗꯤ ꯀꯃꯥꯏꯅ ꯇꯧꯔꯤ? ꯐꯖꯅ ꯇꯧꯔꯤꯕ꯭ꯔꯥ? ꯀꯣꯂꯦꯖ ꯆꯥꯡ ꯅꯥꯏꯅ ꯆꯠꯄ꯭ꯔꯣ?" ꯇꯥꯏꯕꯪꯉꯥꯟꯕꯅ, "ꯄꯥ, ꯑꯩ ꯐꯖꯅ ꯆꯠꯂꯦꯕ꯫ ꯃꯆꯥꯁꯦ ꯅꯨꯡꯉꯥꯏꯔꯤꯕ꯭ꯔꯥꯒ ꯍꯪꯉꯛꯇꯦ꯫ ꯅꯨꯡꯁꯤꯗ꯭ꯔꯕ꯭ꯔꯥ ꯀꯩꯅꯣ ꯈꯪꯗꯦꯃꯤ꯫" ꯄ꯭ꯔꯣꯖꯦꯟꯅ, "ꯊꯤꯗꯥ, ꯑꯉꯥꯎꯕꯁꯤꯗꯤ꯫ ꯏꯆꯥꯕꯨ ꯀꯩꯗꯧꯕꯒꯤ ꯅꯨꯡꯁꯤꯔꯣꯏꯗꯣꯏꯅꯣꯅꯦ? ꯐꯔꯦꯁꯦ, ꯐꯔꯦꯁꯦ, ꯐꯖ ꯐꯖꯅ ꯏꯟꯊꯤꯖꯅ ꯂꯩꯌꯣ꯫ ꯀꯣꯏ ꯂꯥꯡꯗꯅ ꯃꯇꯝ ꯑꯔꯦꯝꯕꯗ ꯃꯥꯡꯍꯟꯒꯅꯣ꯫ ꯑꯩꯁꯨ ꯊꯕꯛ ꯑꯝꯇ ꯆꯠꯂꯨꯈꯤꯒꯦ꯫ ꯅꯃꯥꯗ ꯑꯃꯨꯛ ꯄꯥꯏꯍꯜꯂꯛꯑꯒꯦꯀꯣ꯫" ꯇꯥꯏꯕꯪꯉꯥꯟꯕꯅ, "ꯍꯣꯏ ꯄꯥ꯫" ꯕ꯭ꯔꯣꯖꯦꯟꯅ, "ꯃꯃꯥ, ꯅꯪꯕꯨ ꯅꯆꯥꯅ ꯀꯧꯔꯤꯅꯦ, ꯅꯪ ꯑꯃꯨꯛ ꯋꯥꯔꯤ ꯁꯥꯟꯅꯖꯔꯣꯁꯦ꯫" ꯁꯈꯤꯅ, "ꯏꯕꯨꯡꯉꯣ꯫" ꯇꯥꯏꯕꯪꯉꯥꯟꯕꯅ, "ꯀꯩ ꯍꯥꯏꯒꯦ ꯃꯥ?" ꯁꯈꯤꯅ, "ꯃꯃꯥꯒ ꯍꯣꯔꯦꯟ ꯑꯃꯨꯛ ꯋꯥꯔꯤ ꯁꯥꯟꯅꯔꯁꯤ꯫ ꯕꯕꯥ ꯊꯕꯛ ꯆꯠꯀꯦ ꯍꯥꯏ, ꯃꯤ ꯑꯃ ꯎꯅꯗꯧꯅꯤ ꯍꯥꯏꯅꯦ꯫ ꯑꯗꯨꯅ ꯑꯝꯇ ꯊꯕꯛꯀ ꯂꯣꯏꯁꯤꯜꯂꯨꯈꯤꯒꯦꯀꯣ ꯃꯃꯥ꯫" ꯇꯥꯏꯕꯪꯉꯥꯟꯕꯅ, "ꯍꯣꯏ, ꯍꯣꯏ꯫" ꯇꯟꯖꯥꯗꯨꯗ ꯚꯤꯛꯇꯣꯔꯤꯌꯥ ꯀꯣꯜ ꯇꯧꯁꯤꯜꯂꯤ, ꯑꯗꯨꯕꯨ ꯋꯦꯇꯤꯡꯗ ꯂꯩꯔꯝꯃꯤ꯫ ꯋꯥꯈꯟꯗꯅ, "ꯃꯁꯤꯒꯤ ꯅꯨꯄꯥꯁꯤ ꯀꯅꯥꯒꯅꯣ ꯃꯥꯅ ꯋꯥꯔꯤ ꯁꯥꯏꯁꯦ? ꯐꯅꯗꯤ ꯀꯨꯏꯔꯕꯅꯦꯕ꯫ ꯈꯪꯅꯤ ꯃꯥ ꯉꯁꯤꯗꯤ꯫" ꯇꯥꯏꯕꯪꯉꯥꯟꯕ ꯀꯣꯜ ꯐꯠ ꯇꯧꯁꯤꯜꯂꯛꯏ꯫ ꯚꯤꯛꯇꯣꯔꯤꯌꯥ ꯄꯥꯏꯗꯦ꯫ ꯃꯁꯤ ꯈꯪꯅꯤꯕ ꯉꯁꯤꯗꯤ꯫ ꯇꯥꯏꯕꯪꯉꯥꯟꯕ ꯍꯟꯖꯤꯟ ꯍꯟꯖꯤꯟ ꯇꯧꯁꯤꯜꯂꯛꯏ꯫ "ꯃꯁꯤ ꯅꯨꯄꯤꯁꯦ ꯁꯤꯈ꯭ꯔ ꯖꯥꯠꯂꯣ ꯑꯩꯕꯣ?" ꯍꯥꯏꯗꯨꯅ ꯃꯀꯣꯛꯇꯨ ꯍꯣꯠꯂꯤ꯫ ꯚꯤꯛꯇꯣꯔꯤꯌꯥ ꯍꯟꯖꯤꯟ ꯍꯟꯖꯤꯟ ꯇꯧꯁꯤꯜꯂꯛꯄꯗꯨꯗ ꯃꯥꯁꯨ ꯐꯣꯟ ꯑꯗꯨ ꯑꯣꯛꯈꯠꯂꯤ꯫ "ꯍꯜꯂꯣ꯫" ꯇꯥꯏꯕꯪꯉꯥꯟꯕꯅ, "ꯁꯅꯥ ꯏꯕꯦꯝꯃ, ꯉꯁꯥꯏꯉꯩ ꯀꯗꯥꯏ ꯆꯠꯄꯤꯔꯨꯒꯦ?" ꯚꯤꯛꯇꯣꯔꯤꯌꯥꯅ, "ꯀꯩꯁꯨꯝ ꯆꯠꯇꯦ, ꯄꯥꯏꯔꯣ ꯌꯧꯅ ꯄꯥꯏꯗ꯭ꯔꯤꯅꯦ꯫ ꯑꯩꯉꯣꯟꯗꯒꯤ ꯍꯦꯟꯅ ꯃꯔꯨ ꯑꯣꯏꯕꯤꯗꯨꯒ ꯋꯥꯔꯤꯗꯣ ꯑꯗꯨꯝ ꯁꯥꯕꯤꯌꯣ꯫ ꯑꯩꯈꯣꯏꯗꯤ ꯗꯔꯀꯥꯔ ꯂꯩꯇꯕ ꯃꯤꯅꯤ ꯀꯩꯅꯣ꯫" ꯇꯥꯏꯕꯪꯉꯥꯟꯕꯅ, "ꯑꯗꯨꯅ ꯀꯅꯥꯅ ꯍꯥꯏꯔꯤꯅꯣ ꯏꯕꯦꯝꯃ? ꯄꯔꯂꯤꯝꯅꯤꯀꯣ, ꯊꯥꯖꯗ꯭ꯔꯒ ꯇꯧꯔꯨꯔꯣ ꯍꯧꯖꯤꯛ꯫" ꯚꯤꯛꯇꯣꯔꯤꯌꯥꯅ, "ꯌꯥꯔꯦꯗ, ꯌꯥꯔꯦꯗ, ꯀꯩꯝꯇ, ꯑꯩꯈꯣꯏꯗꯤ ꯃꯤꯅ ꯅꯨꯡꯁꯤꯕꯤꯗꯕ ꯃꯤꯅꯤ꯫" ꯇꯥꯏꯕꯪꯉꯥꯟꯕꯅ, "ꯑꯩꯅ ꯅꯨꯡꯁꯤꯔꯤꯁꯤꯗꯤ ꯀꯃꯥꯏꯅ ꯇꯧꯕꯅꯣ?" ꯚꯤꯛꯇꯣꯔꯤꯌꯥꯅ, "ꯃꯤꯒꯤ ꯊꯃꯣꯏꯗꯣ ꯑꯩꯅ ꯎꯔꯨꯗ꯭ꯔꯕꯅꯤꯅ ꯈꯪꯗ꯭ꯔꯦ꯫ ꯆꯤꯝꯕꯥꯜ ꯊꯨꯝꯒꯤ ꯅꯨꯡꯁꯤꯕ ꯈꯛꯂꯥ ꯊꯃꯣꯏꯒꯤꯔꯥ ꯈꯪꯗ꯭ꯔꯦꯅꯦ ꯇꯧꯔꯤꯁꯦ꯫ ꯃꯇꯝꯁꯦ ꯂꯨꯔꯦ ꯍꯥꯏꯕ ꯌꯥꯝꯅ꯫" ꯇꯥꯏꯕꯪꯉꯥꯟꯕꯅ, "ꯉꯁꯤ ꯑꯩꯅꯀꯣ ꯅꯨꯄꯤ ꯑꯃꯀꯣ ꯆꯦꯟꯅꯤ, ꯌꯥꯝ ꯊꯥꯖꯗꯕ꯭ꯔꯥꯕꯨ?" ꯚꯤꯛꯇꯣꯔꯤꯌꯥꯅ, "ꯈꯪꯖꯗ꯭ꯔꯦ, ꯑꯩꯈꯣꯏꯗꯤ ꯃꯤꯅ ꯈꯟꯕꯤꯗ꯭ꯔꯕꯅꯤꯅ꯫" ꯇꯥꯏꯕꯪꯉꯥꯟꯕꯅ, "ꯐꯥꯒꯤ ꯐꯥꯒꯤꯗꯒꯤ ꯉꯁꯤꯀꯣ ꯅꯨꯄꯤ ꯑꯃ ꯀꯞꯇꯧꯔꯤꯕꯅꯤ ꯉꯁꯤ꯫" ꯚꯤꯛꯇꯣꯔꯤꯌꯥꯅ, "ꯅꯣꯡ ꯐꯥꯗꯣꯛꯁꯨ ꯀꯞꯆꯒꯦ ꯑꯩꯁꯨ, ꯅꯣꯛꯃꯜꯂꯦꯅ ꯋꯥꯔꯤꯕꯅꯦ꯫" ꯇꯥꯏꯕꯪꯉꯥꯟꯕꯅ, "ꯐꯔꯦ ꯐꯔꯦ, ꯊꯝꯃꯒꯦꯀꯣ ꯑꯗꯨꯗꯤ꯫ ꯃꯤꯅꯤꯠ 5 ꯃꯅꯨꯡꯗ ꯅꯣꯏ ꯒꯦꯠꯇ ꯂꯩꯔꯝꯃꯣ, ꯈꯪꯅꯤ ꯅꯪ ꯉꯁꯤ꯫" ꯍꯥꯏꯔꯒ ꯐꯠ ꯂꯥꯎꯅ ꯀꯛꯈꯤ꯫ ꯚꯤꯛꯇꯣꯔꯤꯌꯥꯅ, "ꯐꯅꯕ ꯅꯨꯡꯉꯥꯏꯔꯤ ꯑꯩꯗꯤ, ꯁꯥꯎꯔꯤꯅꯤ ꯀꯥꯏꯅ꯫" ꯇꯥꯏꯕꯪ ꯉꯟꯕꯅ, "ꯑꯩꯕꯨ ꯑꯐꯥꯎꯗꯤ ꯁꯥꯈ꯭ꯔꯦ ꯍꯥꯏꯕꯨ ꯀꯥꯏꯗꯩ ꯒꯥꯔꯤꯅꯣ ꯆꯠꯇꯣꯏꯁꯤꯅ?" ꯕꯣꯔꯤꯁꯅ, "ꯀꯩꯗꯧꯔꯦ ꯏꯇꯥꯎ, ꯃꯪꯉꯤꯗꯨꯅ?" ꯇꯥꯏꯕꯪ ꯉꯟꯕꯅ, "ꯑꯁ ꯚꯥꯏ, ꯃꯊꯥ ꯑꯃ ꯂꯩꯔꯦꯅꯦ꯫ ꯑꯩ ꯍꯧꯖꯤꯛ ꯒꯥꯔꯤ ꯃꯆꯥ ꯑꯃ ꯄꯥꯝꯃꯤꯕꯣ꯫ ꯚꯤꯛꯇꯣꯔꯤꯌꯥꯗꯣ ꯃꯥꯅ ꯂꯥꯟꯅ ꯂꯧꯈ꯭ꯔꯦꯕ, ꯁꯥꯎꯈ꯭ꯔꯦ꯫ ꯑꯝꯇ ꯊꯦꯝꯃꯨꯒꯦ ꯇꯧꯅꯦ꯫ ꯐꯣꯟꯗ ꯊꯦꯝꯕꯒ ꯑꯝꯕꯨꯛ ꯌꯥꯗ꯭ꯔꯦ꯫" ꯕꯣꯔꯤꯁꯅ, "ꯑꯗꯨꯒꯤ ꯑꯣꯏꯔꯦ, ꯑꯩ ꯀꯣꯜ ꯇꯧꯒꯦ꯫ ꯏꯃꯥꯟꯅꯕ ꯚꯥꯔꯤꯗ ꯂꯩ꯫" ꯇꯥꯏꯕꯪ ꯉꯟꯕꯅ, "ꯑꯁꯦꯡꯕꯩꯔꯣ ꯚꯥꯏ?" ꯕꯣꯔꯤꯁꯅ, "ꯅꯪꯉꯣꯟꯗ ꯑꯃꯨꯛ ꯏꯇꯨꯅꯦꯅ ꯐꯥꯒꯤ ꯇꯧꯈꯤꯗ꯭ꯔꯣ ꯕꯣꯏ ꯅꯪꯕꯣ?" ꯇꯥꯏꯕꯪ ꯉꯟꯕ ꯍꯥꯏꯐꯦꯠ ꯅꯣꯛꯆꯩ꯫ ꯕꯣꯔꯤꯁ ꯀꯣꯜ ꯇꯧꯗꯨꯅ ꯒꯥꯔꯤꯗꯣ ꯍꯥꯏꯈ꯭ꯔꯦ꯫ ꯑꯗꯨꯒ, "ꯚꯥꯏ, ꯆꯠꯂꯣ, ꯌꯧꯔꯛꯑꯅꯤ꯫ ꯋꯥꯔꯗꯦꯟꯗ ꯑꯩꯅ ꯌꯥꯅꯕ ꯍꯥꯏꯅꯔꯝꯃꯒꯦ꯫ ꯒꯨꯗ ꯂꯛ꯫" ꯇꯥꯏꯕꯪ ꯉꯟꯕꯅ, "thank you ꯚꯥꯏ" ꯍꯥꯏꯗꯨꯅ ꯃꯥꯁꯨ ꯒꯥꯔꯤ ꯑꯗꯨ ꯊꯧꯗꯨꯅ ꯂꯥꯛꯏ꯫ ꯉꯥꯏꯍꯥꯛ ꯃꯇꯨꯡ ꯒꯦꯠꯇ ꯔꯤꯡ ꯕꯦꯜꯗꯨ ꯈꯤꯡꯉꯛꯏ꯫ ꯁ꯭ꯌꯥꯝ ꯀꯤꯁꯣꯔꯅ, "ꯍꯩ, ꯃꯃꯥ, ꯒꯦꯠꯇ ꯃꯤ ꯂꯥꯛꯄ ꯃꯥꯜꯂꯤꯅꯦ, ꯀꯅꯥ ꯑꯣꯏꯖꯥꯠꯅꯣ ꯑꯝꯇ ꯊꯣꯛꯎꯆꯣ꯫" ꯃꯟꯖꯨꯅ, "ꯍꯣꯏ, ꯍꯣꯏ, ꯍꯣꯏ꯫" ꯚꯤꯛꯇꯣꯔꯤꯌꯥ ꯈꯪꯅꯤꯡ ꯅꯤꯡꯖꯪꯉꯛꯏ꯫ ꯀꯤꯆꯟꯗꯒꯤ ꯄꯥꯏꯒꯩ ꯆꯦꯟꯊꯣꯔꯛꯏ꯫ ꯁ꯭ꯌꯥꯝ ꯀꯤꯁꯣꯔꯅ, "ꯍꯩꯃꯥ, ꯑꯁꯤꯅ ꯀꯩꯗꯧꯔꯒꯦ? ꯍꯨꯠꯇꯅ ꯆꯦꯟꯊꯣꯔꯛꯏꯕꯁꯤꯕꯣ?" ꯃꯟꯖꯨꯅ, "ꯏꯆꯥꯊꯣꯏ, ꯀꯩꯗꯧꯔꯒꯦ ꯅꯪꯕꯣ?" ꯚꯤꯛꯇꯣꯔꯤꯌꯥꯅ, "ꯃꯃꯥ, ꯑꯩ ꯑꯣꯏꯅ ꯌꯦꯡꯉꯨꯔꯒꯦ ꯃꯤꯗꯣ꯫ ꯗꯦꯂꯤꯚꯔꯤꯒꯤ ꯃꯤꯅꯦ꯫ ꯊꯨꯅ ꯊꯣꯛꯇ꯭ꯔꯗꯤ ꯌꯥꯔꯣꯏ ꯑꯗꯨꯅꯅꯦ꯫" ꯇꯥꯏꯕꯪ ꯉꯟꯕ ꯍꯣꯔꯟꯗꯣ ꯍꯟꯖꯤꯟ ꯍꯟꯖꯤꯟ ꯈꯣꯡꯖꯜꯂꯤ꯫ ꯚꯤꯛꯇꯣꯔꯤꯌꯥ ꯒꯦꯠꯇꯨ ꯐꯠ ꯍꯥꯡꯗꯣꯛꯏ, ꯑꯗꯨꯒ, "ꯑꯁ, ꯅꯪꯗꯤ ꯁꯤꯗ ꯀꯩꯗꯧ ꯂꯥꯛꯏꯕ?" ꯇꯥꯏꯕꯪ ꯉꯟꯕ ꯒꯥꯔꯤꯗꯒꯤ ꯐꯠ ꯀꯨꯝꯊꯔꯛꯏ, ꯑꯗꯨꯒ, "ꯂꯥꯎ, ꯏꯃꯨꯡ ꯆꯪꯁꯦ꯫" ꯚꯤꯛꯇꯣꯔꯤꯌꯥꯅ, "ꯉꯥꯎꯔꯕꯣ ꯅꯪꯕꯣ? ꯕꯕꯥ ꯂꯩꯌꯦ, ꯏꯃꯥꯁꯨ꯫" ꯇꯥꯏꯕꯪ ꯉꯟꯕꯅ, "ꯑꯗꯨ ꯂꯩꯔꯒ ꯀꯩꯗꯧꯔꯒꯦ ꯍꯥꯏꯁꯤꯕꯣ? ꯃꯣꯏꯒꯅꯦ ꯑꯩꯅ ꯋꯥꯔꯤ ꯁꯥꯕ ꯂꯥꯛꯏꯁꯦ꯫ ꯌꯥꯝꯅ ꯐꯥꯎꯈꯤꯗꯥꯏ ꯍꯧꯖꯤꯛꯇ?" ꯚꯤꯛꯇꯣꯔꯤꯌꯥꯅ, "ꯑꯁ, ꯌꯥꯔꯣꯏꯕ, ꯍꯟꯈ꯭ꯔꯣꯕ, ꯆꯠꯂꯣ, ꯆꯠꯂꯣꯕꯁꯦ, ꯏꯃꯥ ꯊꯣꯛꯂꯛꯑꯅꯤ ꯍꯥꯏꯕꯅꯦ꯫ ꯑꯁ, ꯆꯠꯂꯣ ꯃꯤ ꯅꯪꯕꯣ꯫" ꯇꯥꯏꯕꯪ ꯉꯟꯕꯅ, "ꯑꯩꯗꯤ ꯆꯠꯈꯤꯔꯣꯏ, ꯑꯩꯗꯤ ꯆꯠꯈꯤꯔꯣꯏꯕꯣ, ꯊꯦꯝꯗ꯭ꯔꯦꯕꯣ꯫" ꯃꯟꯖꯨꯅ, "ꯏꯕꯦꯝꯃ, ꯀꯅꯥꯅꯣꯅꯦ ꯂꯥꯛꯏꯗꯨꯕꯣ? ꯀꯨꯏꯃꯟꯈ꯭ꯔꯦꯅꯦ" ꯍꯥꯏꯗꯨꯅ ꯊꯣꯛꯂꯛꯏ꯫ ꯚꯤꯛꯇꯣꯔꯤꯌꯥꯅ, "ꯑꯁ, ꯑꯩꯈꯣꯏ ꯃꯥ ꯊꯣꯔꯛꯑꯦ ꯍꯥꯏꯕꯅꯦ ꯅꯪꯕꯣ, ꯆꯠꯂꯣ ꯍꯥꯏꯕꯅꯦ, ꯑꯩ ꯂꯥꯟꯈ꯭ꯔꯦ ꯍꯥꯏꯕ, ꯆꯠꯂꯣ ꯊꯨꯅ꯫" ꯍꯨꯃꯥꯡ ꯑꯅꯞꯄꯤ ꯀꯥꯡꯈꯠꯂꯛꯏ꯫ ꯇꯥꯏꯕꯪ ꯉꯟꯕꯅ, "ꯌꯥꯗ꯭ꯔꯤ, ꯌꯥꯗ꯭ꯔꯤ, ꯑꯩꯗꯤ ꯀꯩꯅꯣꯝ ꯇꯧꯗ꯭ꯔꯤꯕꯨ ꯑꯩ ꯁꯥꯎꯕ ꯐꯠꯇ꯭ꯔꯤ꯫" ꯚꯤꯛꯇꯣꯔꯤꯌꯥꯅ, "ꯃꯁꯤꯗꯤ" ꯍꯥꯏꯗꯨꯅ ꯆꯪꯖꯜꯂꯤ꯫ ꯃꯤ ꯂꯩꯕ꯭ꯔꯥꯒ ꯀꯣꯏꯌꯦꯡ ꯌꯦꯡꯉꯤ, ꯑꯗꯨꯒ ꯃꯃꯥꯏ ꯄꯤ꯫ "ꯌꯥꯔꯦ, ꯌꯥꯔꯦ, ꯆꯠꯂꯣ꯫" ꯇꯥꯏꯕꯪ ꯉꯟꯕ ꯅꯣꯛꯂꯗꯨꯅ, "ꯃꯇꯨꯡ ꯂꯝꯍꯦꯟꯈꯤꯗ꯭ꯔꯣ?" ꯚꯤꯛꯇꯣꯔꯤꯌꯥꯅ, "ꯍꯦꯂꯣꯏꯃꯤ, ꯃꯟꯖꯨ ꯌꯧꯁꯜꯂꯛꯏ꯫ ꯀꯅꯥꯅꯣꯅꯦ, ꯀꯅꯥ ꯃꯤꯅꯣꯅꯦ ꯂꯥꯛꯏꯗꯨꯕꯣ?" ꯇꯥꯏꯕꯪꯉꯥꯟꯕ ꯐꯠ ꯃꯃꯥꯏ ꯑꯣꯟꯊꯣꯛꯑꯒ ꯊꯧꯈꯤ ꯀꯟꯅ ꯒꯥꯔꯤꯗꯨ꯫ ꯚꯤꯛꯇꯣꯔꯤꯌꯥꯅ, "ꯑꯁ, ꯋꯥꯏ ꯑꯃ ꯁꯪꯉꯤꯗ ꯑꯩ꯫" ꯃꯟꯖꯨꯅ, "ꯀꯅꯥꯅꯣ ꯏꯕꯦꯝꯃ ꯍꯧꯖꯤꯛ ꯂꯥꯛꯑꯝꯃꯤꯗꯨꯕꯣ?" ꯚꯤꯛꯇꯣꯔꯤꯌꯥꯅ, "ꯀꯅꯥꯝꯇ ꯅꯠꯇꯦ, ꯄꯣꯠ ꯀꯛꯄ ꯗꯦꯂꯤꯚꯔꯤꯒꯤ ꯃꯤꯅꯦ꯫ ꯈꯔ ꯂꯩꯔꯒ ꯂꯥꯛꯅꯤ ꯍꯥꯏꯕꯒꯤ ꯁꯥꯎꯅꯔꯤꯅꯦ" ꯍꯥꯏꯔꯒ ꯁꯥꯎꯖꯤꯟꯅꯩ, ꯑꯗꯨꯒ ꯄꯩꯊꯣꯛꯑꯒ ꯆꯠꯈ꯭ꯔꯦ꯫ ꯃꯟꯖꯨꯅ, "ꯃꯁꯤꯅ ꯍꯦꯛ ꯇꯧꯊꯣꯔꯛꯄ ꯊꯕꯛꯁꯤꯗꯤꯕꯀꯣ" ꯍꯥꯏꯗꯨꯅ ꯏꯃꯨꯡꯗ ꯆꯪꯉꯛꯏ꯫ ꯅꯨꯡꯗꯥꯡꯋꯥꯏꯔꯝ ꯌꯥꯆꯪꯉꯛꯄ ꯃꯇꯝꯅꯤ꯫ ꯔꯥꯅꯤ ꯌꯦꯟꯖꯥꯡ ꯃꯟꯅ ꯃꯟꯅ, "ꯑꯁ, ꯈꯪꯗ꯭ꯔꯦꯗ ꯇꯧꯔꯤꯁꯦ꯫ ꯂꯨꯍꯣꯡꯗꯧꯁꯨ ꯀꯨꯏꯗ꯭ꯔꯦ꯫ ꯄꯩꯁꯥ ꯅꯨꯡꯁꯥꯅ ꯀꯃꯥꯏ ꯇꯧꯗꯣꯔꯤꯕꯅꯣ? ꯏꯕꯨꯡꯉꯣ, ꯅꯪꯅ ꯑꯋꯥꯕꯒꯤ ꯃꯥꯏꯊꯣꯡꯁꯨ ꯎꯗꯦ꯫" ꯂꯥꯟꯁꯅꯥꯅ, "ꯏꯃꯥ, ꯄ꯭ꯔꯦꯝꯒ ꯄꯣꯛꯊꯕꯤꯔꯛꯀꯅꯨꯀꯣ꯫ ꯑꯩ ꯍꯧꯖꯤꯛ ꯄ꯭ꯔꯦꯝ ꯄꯣꯛꯊꯕꯒ ꯇꯥꯕ ꯃꯇꯝ ꯅꯠꯇꯦ꯫ ꯄꯨꯟꯁꯤꯒꯤ ꯑꯐ ꯅꯨꯡꯉꯥꯏ ꯇꯥꯡꯈꯠꯂꯛꯄ ꯃꯇꯝꯅꯤ꯫ ꯄꯩꯁꯥꯅ ꯄꯩꯁꯥꯒꯤ ꯊꯣꯛꯄ꯫ ꯑꯩꯁꯦ ꯍꯌꯦꯡꯗꯤ ꯏꯇꯥꯎꯒꯤ ꯃꯅꯥꯛꯇꯁꯨ ꯆꯠꯇꯧꯔꯤꯕꯅꯦ꯫ ꯑꯗꯨꯁꯨ ꯑꯅꯥꯕ ꯍꯪꯕꯒ ꯆꯠꯄꯤꯗ꯭ꯔꯦ, ꯑꯩꯒꯤ ꯊꯕꯛ ꯃꯌꯥꯝꯁꯤꯒ꯫" ꯔꯥꯅꯤꯅ, "ꯃꯊꯥ ꯁꯥꯗꯕ ꯌꯥꯗꯕꯅꯤꯅꯦ ꯏꯕꯨꯡꯉꯣ ꯅꯪꯕꯣ" ꯍꯥꯏꯗꯨꯅ ꯀꯞꯄ ꯍꯧꯔꯛꯏ꯫ "ꯃꯣꯏ ꯄꯥꯕꯨꯡ, ꯅꯆꯥꯅꯨꯄꯥꯁꯦ ꯅꯃꯧ ꯂꯥꯛꯇꯧꯔꯤ꯫ ꯅꯪꯕꯨ ꯅꯃꯧ ꯅꯨꯄꯤ ꯅꯁꯨꯒꯤ ꯀꯨꯝꯍꯩꯁꯤ ꯌꯦꯡꯖꯕ ꯐꯪꯈꯤꯗ꯭ꯔꯕꯅꯤꯀꯣ꯫ ꯅꯅꯥꯎ ꯂꯥꯏꯕꯛ ꯊꯤꯕꯤ ꯑꯣꯏꯔꯨꯕꯅ ꯂꯥꯏꯌꯦꯡꯕꯁꯨ ꯉꯝꯍꯧꯗ꯭ꯔꯦ꯫" ꯂꯟꯁꯅꯥꯅ, "ꯏꯃꯥ! ꯍꯣ ꯏꯃꯧ! ꯌꯥꯝ ꯇꯥꯅꯤꯡꯗ꯭ꯔꯦ꯫ ꯑꯩꯗꯤꯕꯀꯣ ꯅꯥꯀꯣꯡꯒꯁꯦ ꯏ ꯇꯥꯗꯣꯔꯦ꯫ ꯅꯨꯡꯇꯤꯒꯤ ꯀꯞꯄꯤꯁꯦ ꯇꯝꯅ ꯂꯥꯛꯇꯅꯀꯣ꯫ ꯑꯩꯗꯤ ꯗꯥꯏꯂꯣꯛ ꯑꯣꯏꯅ ꯃꯥꯟꯁꯤꯜꯂꯛꯑꯦ ꯍꯥꯏ ꯋꯥꯅꯤꯃꯦ꯫ ꯀꯨꯟꯇꯤ ꯍꯦꯛ ꯁꯥꯔꯗꯅ ꯍꯩꯅꯈꯤꯗ꯭ꯔꯦ ꯑꯋꯣꯏꯕ꯫" ꯔꯥꯅꯤꯅ, "ꯍꯩ, ꯑꯩꯅ ꯀꯞꯄꯤꯁꯦ ꯐꯥꯒꯤꯔꯥ?" ꯍꯥꯏꯗꯨꯅ ꯃꯣꯔꯥ ꯑꯗꯨꯅ ꯊꯣꯝꯃꯛꯏ꯫ ꯂꯟꯁꯅꯥꯅ, "ꯁꯥꯎꯕꯨ ꯁꯥꯕ꯭ꯔꯥ ꯀꯩꯅꯣ?" ꯍꯥꯏꯔꯒ ꯍꯨꯠꯇꯅ ꯆꯦꯟꯈꯤ꯫ ꯑꯗꯨꯒ ꯊꯣꯡ ꯃꯔꯨꯝꯗꯒꯤ, "ꯅꯃꯧ ꯅꯨꯄꯤ ꯂꯥꯛꯑꯀꯥꯟꯗ ꯈꯪꯅꯤ ꯏꯃꯥ ꯅꯪ꯫" ꯔꯥꯅꯤꯅ, "ꯃꯁꯤꯕꯨ ꯀꯌꯥꯗ ꯏꯀꯥꯏ ꯈꯪꯗ꯭ꯔꯤꯅꯣ ꯌꯦꯡꯉꯨꯅꯦꯍꯦ꯫ ꯆꯠꯂꯨ ꯁ꯭ꯋꯥꯏꯗ꯫" ꯂꯟꯁꯅꯥꯅ, "ꯍꯣ ꯆꯠꯂꯦ꯫ ꯑꯩ ꯅꯨꯡꯉꯥꯏꯅ ꯏꯇꯨꯒ ꯐꯣꯟꯗ ꯋꯥꯔꯤ ꯁꯥꯗꯣꯛꯎꯒꯦ꯫" ꯔꯥꯅꯤꯅ, "ꯃꯁꯤꯗꯤ ꯑꯩꯗꯤ ꯀꯃꯥꯏ ꯉꯥꯡꯅꯅꯤ ꯇꯧꯔꯤꯁꯤꯗꯤ? ꯑꯉꯥꯡꯒ ꯆꯞ ꯃꯥꯟꯅꯩꯌꯦ" ꯍꯥꯏꯗꯨꯅ ꯁꯣꯟꯗꯨꯅ ꯂꯩꯍꯧꯔꯤ꯫ ꯁꯣꯝꯗꯅ ꯕꯦꯝꯃ ꯅꯨꯡꯗꯥꯡꯒꯤ ꯃꯇꯝꯅꯤ, ꯆꯥꯗ ꯊꯛꯇꯕꯒꯤ ꯁꯣꯛꯄꯒ ꯋꯥꯈꯜꯅ ꯋꯥꯕꯒꯤ ꯁꯣꯛꯄꯒ ꯑꯅꯥꯕ ꯍꯥꯏꯗꯨ ꯑꯣꯟꯒꯗꯧꯔꯦ꯫ ꯅꯣꯡꯃ ꯄꯥꯎ ꯐꯥꯎꯔꯛꯈꯤꯅꯤ ꯈꯟꯅ ꯈꯟꯅ ꯉꯥꯏꯖꯕ ꯑꯔꯦꯝꯕꯗ ꯑꯣꯏꯅ ꯊꯣꯛꯂꯦ꯫ ꯕꯦꯝꯃ ꯀꯥꯗꯨꯗ ꯃꯊꯟꯇꯒ ꯑꯣꯏꯔꯦ, ꯃꯆꯤ ꯃꯆꯤ ꯎꯪꯉꯒ ꯂꯩꯔꯦ꯫ ꯃꯄꯤꯁꯨ ꯂꯦꯞꯄ ꯂꯩꯇꯦ, ꯃꯊꯟꯇ ꯁꯣꯟꯖꯔꯤ꯫ ꯗꯥ, ꯅꯪꯕꯨ ꯀꯥꯏꯗ ꯂꯩꯒꯦ? ꯑꯩꯕꯨ ꯇꯁꯦꯡꯅ ꯋꯥꯔꯧꯔꯒ ꯆꯠꯂꯕ꯭ꯔꯣ? ꯑꯩ ꯅꯐꯝꯗꯗꯤ ꯀꯔꯤꯝꯇ ꯂꯥꯟꯈꯤꯗꯕꯅꯤꯀꯣ꯫ ꯑꯃꯨꯛꯇꯪ ꯑꯣꯏꯔꯁꯨ ꯍꯥꯏꯕꯤꯔꯛꯑꯣ, ꯑꯩ ꯑꯗꯨꯅ ꯑꯄꯦꯟꯕ ꯑꯣꯏꯖꯔꯒꯦ꯫ ꯅꯣꯡꯃ ꯈꯛꯇꯪ ꯑꯣꯏꯁꯨ ꯏꯅꯥꯛꯇ ꯂꯥꯛꯇꯨꯅ ꯁꯦꯡꯗꯣꯛꯄꯤꯔꯝꯃꯣ, ꯑꯩꯒꯤ ꯀꯔꯤ ꯏꯔꯥꯜꯅꯣ ꯍꯥꯏꯕꯤꯔꯝꯃꯣ ꯍꯥꯏꯗꯨꯅ ꯍꯤꯛ ꯍꯤꯛ ꯂꯥꯎꯅ ꯀꯞꯄꯤ꯫ ꯇꯟꯖꯥꯗꯨꯗ ꯀꯣꯜ ꯇꯧꯔꯛꯏ, ꯀꯅꯥꯅꯣ ꯍꯥꯏꯗꯨꯅ ꯌꯦꯡꯉꯤ꯫ ꯂꯩꯃꯒꯤ ꯑꯣꯏꯔꯝꯕꯗꯨꯗ ꯃꯄꯤꯗꯨ ꯇꯩꯊꯣꯛꯇꯨꯅ ꯄꯥꯏꯈꯠꯂꯤ꯫ ꯍꯜꯂꯣ꯫ ꯂꯩꯃꯅ, ꯍꯜꯂꯣ, ꯕꯦꯝꯃ꯫ ꯕꯦꯝꯃꯅ, ꯍꯥꯎ, ꯏꯇꯥ ꯅꯨꯡꯁꯤꯕꯤ, ꯅꯍꯥꯟꯈꯩ ꯀꯣꯜꯒ ꯇꯧꯔꯛꯇꯦꯕ, ꯑꯩꯒ ꯂꯣꯏ ꯀꯥꯎꯈ꯭ꯔꯕꯣ? ꯂꯩꯃꯅ, ꯀꯩꯗꯧ ꯀꯥꯎꯗꯣꯏꯅꯣ ꯏꯇꯥꯕꯣ? ꯀꯥꯎꯗꯤꯌꯦ꯫ ꯅꯪꯉꯣꯟꯗ ꯄꯥꯎ ꯅꯨꯡꯉꯥꯏꯕ ꯑꯃ ꯇꯝꯒꯦ ꯇꯧꯕꯅꯦ꯫ ꯕꯦꯝꯃꯅ, ꯍꯦꯟꯊꯣꯏꯕꯒꯤ ꯄꯥꯎꯔꯣ? ꯂꯩꯃꯅ, ꯅꯠꯇꯦꯍꯦ, ꯀꯨꯏꯔꯦ ꯃꯥꯗꯤ ꯄꯥꯎ ꯐꯥꯎꯅꯗꯕ꯫ ꯕꯦꯝꯃ ꯅꯨꯡꯉꯥꯏꯇꯅ, ꯑꯣ꯫ ꯂꯩꯃꯅ, ꯀꯩꯗꯧꯔꯒꯦ? ꯅꯕꯥꯅꯤ ꯈꯠꯅꯔꯕꯣ? ꯕꯦꯝꯃꯅ, ꯀꯩꯁꯨꯝ ꯇꯧꯗꯦ, ꯈꯠꯅꯗꯦꯗ ꯀꯩꯝꯇ꯫ ꯅꯪꯅ ꯇꯝꯒꯦ ꯍꯥꯏꯕ ꯄꯥꯎꯗꯣ ꯇꯝꯃꯣ꯫ ꯂꯩꯃꯅ, ꯅꯣꯏ ꯃꯃꯥꯗꯣ ꯑꯩꯈꯣꯏꯗ ꯂꯩꯔꯦꯕ꯫ ꯅꯪꯁꯨ ꯂꯥꯛꯑꯣ꯫ ꯅꯪꯁꯤꯗꯤ ꯑꯩꯒꯤ ꯂꯨꯍꯣꯡꯕ ꯀꯨꯏꯗ꯭ꯔꯕꯅꯦꯀꯣ꯫ ꯑꯩ ꯀꯩꯗꯧꯉꯩ ꯂꯧꯕ ꯂꯥꯛꯑꯣ ꯍꯥꯏꯅꯣ? ꯕꯦꯝꯃ ꯀꯞꯈꯠꯂꯛꯏ꯫ ꯂꯩꯃ, ꯅꯪꯅ ꯑꯩꯒꯤꯗꯃꯛ ꯋꯥꯕꯤꯕꯁꯦ ꯋꯥꯕꯤꯗꯀꯣ꯫ ꯃꯄꯣꯛꯁꯤꯒꯤ ꯁꯤꯡꯕ ꯉꯝꯃꯔꯣꯏꯗꯧꯕ ꯂꯃꯜ ꯉꯥꯛꯇꯅꯦ꯫ ꯂꯩꯃꯅ, ꯑꯗꯨꯃꯥꯏꯅ ꯍꯥꯏꯅꯨꯕ꯫ ꯄꯤꯛꯏꯀꯥꯟꯗꯒꯤ ꯇꯤꯟꯅꯔꯛꯄꯅꯦ ꯕꯦꯝꯃ꯫ ꯅꯪꯅ ꯑꯩꯁꯦ ꯏꯃꯥꯟꯅꯕꯤ ꯑꯣꯏꯅ ꯈꯜꯂꯕꯁꯨ, ꯑꯩꯅꯗꯤ ꯅꯪꯕꯨ ꯍꯦꯛ ꯄꯣꯛꯃꯤꯟꯅꯕ ꯏꯆꯤꯟ ꯏꯅꯥꯎꯅꯤ ꯈꯜꯂꯤꯕꯅꯦ꯫ ꯏꯃꯥꯁꯨ ꯑꯩꯒꯤ ꯍꯦꯛ ꯄꯣꯛꯄ ꯏꯃꯥꯅꯤ ꯈꯜꯂꯤꯕꯅꯦ꯫ ꯀꯔꯤꯒꯤ ꯂꯃꯜꯅꯣ? ꯑꯃꯅ ꯑꯃꯒꯤ ꯃꯇꯦꯡ ꯄꯥꯡꯕꯅꯦ꯫ ꯁꯤꯗ ꯂꯃꯟ ꯇꯣꯜꯂꯤ ꯇꯣꯟꯗꯦ ꯍꯥꯏꯅꯔꯣꯏꯁꯦꯕꯀꯣ, ꯏꯇꯥ ꯅꯨꯡꯁꯤꯕꯤ꯫ ꯅꯠꯇꯦ, ꯑꯇꯩ ꯂꯥꯏꯔꯤ, ꯅꯪꯅ ꯑꯩꯉꯣꯟꯗ ꯋꯥ ꯂꯣꯠꯀꯦ ꯇꯧꯔꯤꯗꯣ ꯀꯩꯒꯤꯅꯣ ꯍꯥꯏꯔꯛꯑꯣ꯫ ꯗꯥ ꯍꯦꯟꯊꯣꯏꯕꯒ ꯀꯩꯗꯧꯔꯦ ꯍꯥꯏꯕꯅꯣ? ꯕꯦꯝꯃ ꯀꯞꯅ ꯀꯞꯅ, ꯑꯩꯅ ꯁꯤꯗ ꯍꯦꯛ ꯂꯥꯛꯄꯗꯒꯤ ꯃꯥꯒꯤ ꯃꯔꯣꯜ ꯑꯃ ꯐꯥꯎꯕ ꯍꯥꯏꯔꯛꯈꯤꯗ꯭ꯔꯦ꯫ ꯑꯩꯒꯤ ꯀꯔꯤ ꯑꯁꯣꯏꯕ ꯂꯩꯕꯅꯣ ꯈꯪꯗꯦ, ꯋꯥꯔꯧꯈ꯭ꯔꯕ ꯃꯥꯜꯂꯦ꯫ ꯉꯁꯤꯕꯨ ꯁ꯭ꯋꯤꯆ ꯑꯣꯐ ꯍꯥꯡꯉꯛꯈꯤꯗ꯭ꯔꯦ꯫ ꯂꯩꯃ ꯅꯨꯡꯉꯥꯏꯇꯅ, ꯑꯁ, ꯐꯔꯦꯁꯦ, ꯀꯩꯝꯇ ꯈꯟꯖꯜꯂꯨꯅꯨ꯫ ꯑꯩ ꯗꯥ ꯂꯟꯁꯅꯥꯗ ꯍꯪꯒꯦ ꯍꯣꯔꯦꯟ꯫ ꯏꯕꯥꯅꯤꯁꯨ ꯑꯃꯒꯤ ꯑꯃꯒꯤ ꯇꯥꯊꯣꯛ ꯇꯥꯁꯤꯟ ꯇꯧꯕꯗ ꯄꯥꯛ ꯁꯥꯟꯅꯗ꯭ꯔꯦ ꯍꯟꯗꯛ ꯃꯔꯛꯁꯦ꯫ ꯀꯩꯝꯇ ꯈꯜꯂꯨꯔꯅꯨꯀꯣ꯫ ꯆꯥꯕ ꯆꯥꯡ ꯅꯥꯏꯅ ꯆꯥꯎꯀꯣ, ꯏꯇꯥ ꯅꯨꯡꯁꯤꯕꯤ꯫ ꯑꯩ ꯊꯝꯃꯒꯦ꯫ ꯄꯥꯎꯗꯣ ꯍꯥꯏꯔꯛꯑꯣ꯫ ꯇꯨꯃꯤꯟꯅ ꯇꯧꯔꯛꯄꯅꯦ ꯁꯤꯕꯨ ꯀꯣꯜꯁꯦ꯫ ꯑꯩ ꯅꯪ ꯂꯧꯕ ꯂꯥꯛꯑꯗꯧꯅꯤꯀꯣ꯫ ꯃꯇꯝ ꯈꯔ ꯑꯩꯒ ꯍꯔꯥꯎ ꯍꯔꯥꯎ ꯂꯩꯔꯗꯧꯅꯤ ꯑꯩꯈꯣꯏꯗ꯫" ꯕꯦꯝꯃꯅ, "ꯉꯁꯤ ꯅꯣꯡ ꯅꯤꯅꯤꯗꯤ ꯁꯤꯗ ꯂꯩꯈꯤꯒꯦ꯫ ꯍꯪꯆꯤꯠꯂ ꯀꯩꯅꯣ ꯀꯣꯜ ꯇꯧꯔꯛꯑꯣ꯫" ꯂꯩꯃꯅ, "ꯍꯣꯏ, ꯍꯣꯏ, ꯑꯗꯨꯗꯤ ꯊꯝꯃꯒꯦꯀꯣ꯫" ꯕꯦꯝꯃꯅ, "ꯍꯣꯏ" ꯍꯥꯏꯗꯨꯅ ꯃꯥꯁꯨ ꯐꯣꯟ ꯊꯝꯈꯤꯗꯨꯅ ꯍꯤꯞꯊꯔꯛꯏ꯫ ꯃꯄꯤꯁꯨ ꯂꯦꯞꯄ ꯂꯣꯏꯕ ꯈꯝꯕ ꯅꯥꯏꯗꯦ꯫ ꯋꯥꯈꯟꯗꯅ, "ꯗꯥ ꯍꯦꯟꯊꯣꯏꯕ, ꯑꯩꯅ ꯅꯪ ꯅꯨꯡꯁꯤꯕꯃꯛ ꯑꯣꯏꯔꯕꯗꯤ ꯏꯅꯥꯛꯇ ꯂꯥꯛꯎꯀꯣ꯫ ꯑꯗꯨꯒ ꯑꯩꯒꯤ ꯑꯋꯥꯕꯁꯦ ꯅꯪꯒꯤ ꯃꯤꯠꯃꯥꯡꯗ ꯎꯠꯄ ꯉꯝꯗ꯭ꯔꯃꯛꯁꯨ ꯅꯪꯒꯤ ꯃꯪꯂꯥꯟꯗꯗꯤ ꯎꯕꯤꯌꯨꯀꯣ" ꯍꯥꯏꯗꯨꯅ ꯇꯞꯅ ꯇꯞꯅ ꯃꯃꯤꯠꯇꯨ ꯎꯏꯁꯤꯟꯈ꯭ꯔꯦ꯫